ꯃꯅꯤꯄꯨꯔꯗ ꯍꯧꯖꯤꯛ ꯑꯣꯏꯔꯤꯕ ꯐꯤꯕꯝ ꯑꯁꯤꯒꯤ ꯃꯇꯥꯡꯗ ꯑꯁꯥꯝ ꯔꯥꯏꯐꯜꯁꯀꯤ ꯂꯦꯐꯇꯤꯅꯦꯟꯠ ꯖꯦꯅꯔꯦꯜ ꯄ꯭ꯔꯗꯤꯞ ꯆꯟꯗ꯭ꯔ ꯅꯥꯏꯔ ꯑꯃꯁꯨꯡ IG air south major general ꯔꯕꯔꯨꯞ ꯁꯤꯡꯍꯅ ꯉꯔꯥꯡ ꯃꯅꯤꯄꯨꯔꯒꯤ ꯒꯚꯔꯅꯔ ꯑꯅꯁꯨꯌꯥ ꯎꯏꯀꯦꯒ ꯎꯅꯈ꯭ꯔꯦ꯫ ꯏꯝꯐꯥꯜꯒꯤ ꯔꯥꯖ ꯚꯕꯟꯗ ꯎꯅꯈꯤꯕ ꯑꯗꯨꯒꯤ ꯃꯇꯥꯡꯗ ꯄ꯭ꯔꯦꯁꯅ ꯐꯪꯕ ꯄꯥꯎ ꯑꯃꯅ ꯍꯥꯏ, ꯃꯃꯥꯡ ꯆꯍꯤꯒꯤ ꯃꯦꯒꯤ ꯇꯥꯡ 3ꯗꯒꯤ ꯃꯅꯤꯄꯨꯔꯗ ꯊꯣꯛꯂꯤꯕ ꯏꯔꯥꯡ ꯑꯁꯤꯒ ꯃꯔꯤ ꯂꯩꯅꯅ ꯑꯁꯥꯝ ꯔꯥꯏꯐꯜꯁꯀꯤ ꯄꯔꯁꯅꯦꯜꯁꯤꯡ ꯁ꯭ꯇꯦꯠ ꯑꯁꯤꯗ ꯗꯤꯄ꯭ꯂꯣꯏ ꯇꯧꯔꯛꯄꯒꯤ ꯃꯇꯥꯡꯗ ꯂꯦꯐꯇꯤꯅꯦꯟꯠ ꯖꯦꯅꯔꯦꯜ ꯄ꯭ꯔꯗꯤꯞ ꯆꯟꯗ꯭ꯔ ꯅꯥꯏꯔ ꯑꯃꯁꯨꯡ ꯃꯦꯖꯔ ꯖꯦꯅꯔꯦꯜꯅ ꯒꯚꯔꯅꯔ ꯑꯅꯁꯨꯌꯥ ꯎꯏꯀꯦꯗ ꯄꯥꯎꯗꯝꯈꯤ꯫ ꯂꯣꯏꯅꯅ ꯄꯥꯝꯗꯕ ꯊꯧꯗꯣꯛꯁꯤꯡ ꯊꯣꯔꯛꯄ ꯃꯇꯝꯗ ꯃꯗꯨꯗ ꯂꯥꯛꯁꯤꯟꯅꯅꯕ ꯄꯔꯁꯅꯦꯜꯁꯤꯡ ꯃꯇꯝ ꯄꯨꯝꯕꯗ ꯁꯦꯝ ꯁꯥꯗꯨꯅ ꯂꯩꯔꯤ ꯍꯥꯏꯕ ꯋꯥꯐꯝꯁꯨ ꯒꯚꯔꯅꯔ ꯑꯅꯁꯨꯌꯥ ꯎꯏꯀꯦꯒꯤ ꯃꯐꯝꯗ ꯊꯝꯈꯤ꯫ ꯃꯅꯤꯄꯨꯔꯗ ꯃꯍꯧꯁꯥꯒꯤ ꯇꯪꯗꯨ ꯂꯩꯇꯥꯕ ꯐꯤꯕꯝ ꯄꯨꯔꯛꯅꯅꯕꯒꯤꯗꯃꯛ ꯑꯁꯥꯝ ꯔꯥꯏꯐꯜꯁꯀꯤ ꯄꯔꯁꯅꯦꯜꯁꯤꯡꯅ ꯂꯧꯔꯤꯕ ꯊꯧꯗꯥꯡꯁꯤꯡꯗ ꯒꯚꯔꯅꯔ ꯑꯅꯁꯨꯌꯥ ꯎꯏꯀꯦꯅ ꯊꯥꯒꯠꯄ ꯐꯣꯡꯗꯣꯛꯈꯤ꯫ ꯑꯃꯔꯣꯝꯗ, CRPFꯀꯤ 109ꯁꯨꯕ ꯕꯇꯥꯂꯤꯌꯟꯒꯤ ꯀꯃꯥꯟꯗꯦꯟꯠ ꯒꯣꯕꯤꯟ ꯄ꯭ꯔꯁꯤꯞ ꯎꯅꯤꯌꯥꯜꯅ ꯒꯚꯔꯅꯔ ꯑꯅꯁꯨꯌꯥ ꯎꯏꯀꯦꯒꯁꯨ ꯔꯥꯖ ꯚꯕꯟꯗ ꯎꯅꯈꯤ꯫ ꯒꯣꯕꯤꯟ ꯄ꯭ꯔꯁꯥꯗ ꯎꯅꯤꯌꯥꯜꯅ ꯕꯇꯥꯂꯤꯌꯟ ꯑꯁꯤꯒꯤ ꯀꯃꯥꯟꯗꯦꯟꯠ ꯑꯣꯏꯅ ꯊꯧ ꯄꯨꯔꯕ ꯃꯇꯨꯡ ꯑꯍꯥꯟꯕ ꯑꯣꯏꯅ ꯒꯚꯔꯅꯔ ꯑꯅꯁꯨꯌꯥ ꯎꯏꯀꯦꯒ ꯎꯅꯈꯤꯕꯅꯤ꯫ ꯄꯟꯕ ꯌꯥꯕꯗꯤ, ꯏꯝꯐꯥꯜꯒꯤ ꯔꯥꯖ ꯚꯕꯟ ꯉꯥꯛꯁꯦꯜꯂꯤꯕ CRPF ꯄꯔꯁꯅꯦꯜꯁꯤꯡ ꯑꯁꯤ 109ꯁꯨꯕ ꯕꯇꯥꯂꯤꯌꯟꯅꯅꯤ꯫